Admission open, admission open. ꯆꯠꯂꯤꯕ ꯆꯍꯤ ꯏꯪ 2023-24ꯒꯤ ꯑꯣꯏꯅ ꯑꯦꯗꯃꯤꯁꯟ ꯐꯣꯔꯝ ꯊꯥꯕ ꯍꯧꯖꯔꯦ꯫ ꯃꯁꯛ ꯅꯥꯏꯔꯕ ꯕꯦꯡꯒ꯭ꯂꯣꯔꯒꯤ ꯃꯃꯤꯡ ꯂꯩꯔꯕ ꯇꯣꯞ ꯏꯟꯁꯇꯤꯇ꯭ꯌꯨꯠ ꯑꯃꯗꯤ ꯕꯦꯁ ꯀꯣꯂꯦꯖꯁꯤꯡꯗ ꯃꯤꯡ ꯆꯟꯅꯕꯒꯤ ꯑꯦꯗꯃꯤꯁꯟ ꯐꯣꯔꯝ ꯊꯥꯕ ꯉꯁꯤ ꯉꯁꯤꯃꯛ ꯍꯧꯖꯔꯦ꯫ ꯍꯥꯟꯅ ꯂꯥꯛꯄ ꯁꯥꯇ꯭ꯔꯁꯤꯡꯗ ꯈꯨꯗꯣꯡꯆꯥꯕ ꯄꯤꯖꯒꯅꯤ꯫ ꯇꯝꯒꯗꯕ ꯀꯣꯂꯦꯖꯁꯤꯡꯗꯤ Golden Nursing Institute of Science, KNN Nursing College, Aster CMI College of Nursing, Kalaniketan College of Nursing, Gautam College of Pharmacy, Sri Raghavendra College of Pharmacy, Oxbridge College of Pharmacy, Narayana Institute of Pharmacy, Hillside Group of Institute, ꯂꯣꯏꯅꯅ Sambhram College of Management Institute ꯍꯥꯏꯔꯤꯕꯁꯤꯡ ꯑꯁꯤꯅꯤ꯫ ꯍꯥꯏꯔꯤꯕ ꯀꯣꯂꯦꯖꯁꯤꯡ ꯑꯁꯤꯗ ꯃꯤꯡ ꯆꯟꯅꯕꯒꯤ ꯐꯣꯔꯝ ꯂꯧꯕ ꯌꯥꯔꯒꯅꯤ꯫ ꯍꯥꯟꯅ ꯂꯥꯛꯄ ꯁ꯭ꯇꯨꯗꯦꯟꯠꯁꯤꯡꯗ ꯈꯨꯗꯣꯡꯆꯥꯕ ꯄꯤꯖꯔꯤ꯫ MNS global ꯏꯗꯨꯀꯦꯌꯔꯅ ꯆꯍꯤ 20 ꯍꯦꯟꯅ ꯑꯦꯗꯃꯤꯁꯟ ꯇꯧꯔꯛꯄ ꯑꯁꯤꯗ ꯁ꯭ꯇꯨꯗꯦꯟꯠꯁꯤꯡꯅ ꯇꯝꯕ ꯍꯦꯛ ꯂꯣꯏꯕꯒ ꯖꯣꯕ ꯄ꯭ꯂꯦꯁꯃꯦꯟꯠ ꯏꯟꯗꯤꯌꯟ ꯐꯣꯔꯦꯟꯗ ꯈꯨꯗꯣꯡꯆꯥꯕꯁꯨ ꯄꯤꯖꯔꯤ꯫ ꯑꯗꯨꯒ ꯀꯣꯂꯦꯖꯁꯤꯡ ꯑꯁꯤꯗ ꯂꯣꯋꯦꯁ ꯐꯤꯁꯇ ꯇꯨ ꯊ꯭ꯔꯤ ꯇꯥꯏꯝꯁ ꯏꯟꯁꯇꯣꯜꯃꯦꯟꯠꯗ ꯐꯤꯁ ꯊꯤꯕ ꯌꯥꯕꯒꯤ ꯈꯨꯗꯣꯡꯆꯥꯕꯁꯨ ꯄꯤꯖꯔꯤ꯫ ꯑꯀꯨꯞꯄ ꯃꯔꯣꯜꯒꯤꯗꯃꯛ MNS global ꯏꯗꯨꯀꯦꯌꯔ, ꯈꯣꯡꯖꯣꯝ ꯕꯖꯥꯔ, ꯅꯤꯌꯔ RB pharmacy ꯑꯃꯗꯤ ꯗꯥꯏꯃꯟ TVꯗꯒꯤ ꯈꯪꯕꯤꯕ ꯌꯥꯒꯅꯤ꯫ ꯀꯣꯟꯇꯦꯛ ꯅꯝꯕꯔ ꯄꯤꯖꯔꯤ, 9378153923, ꯂꯣꯏꯅꯅ 8974883454꯫